ꯄꯨꯊꯣꯛꯆꯒꯗꯧꯔꯤꯕ ꯀꯦꯟꯗꯤꯗꯦꯠ ꯈꯔ ꯑꯁꯤ ꯃꯈꯣꯏꯒꯤ ꯁꯛꯁꯦꯁꯇ ꯃꯈꯣꯏꯅ ꯃꯈꯣꯏꯒꯤ ꯃꯤꯈꯜꯒ ꯃꯔꯤ ꯂꯩꯅꯕ ꯑꯗꯨꯒꯨꯝꯕ ꯀꯦꯝꯄꯦꯟ ꯀꯔꯤꯒꯨꯝꯕ ꯇꯧꯔꯛꯄꯗ, ꯅꯠꯇ꯭ꯔꯒꯅ ꯑꯣꯐꯤꯁꯀꯤ ꯑꯣꯏꯕ, ꯄꯥꯔꯇꯤꯒꯤ ꯑꯣꯏꯕ ꯑꯗꯨꯒꯨꯝꯕ ꯑꯦꯗꯃꯤꯅꯤꯁꯇ꯭ꯔꯦꯁꯟꯒꯤ ꯑꯣꯏꯁꯅꯨ, ꯑꯦꯅꯤ ꯑꯗꯨꯒꯨꯝꯕꯒꯤ ꯑꯩꯈꯣꯏꯒꯤ ꯀꯩ ꯍꯥꯏꯅꯤ, ꯔꯣꯜꯗ ꯉꯝꯖꯕ ꯈꯔ ꯇꯧꯖꯒꯦ ꯍꯥꯏꯕꯒꯤ ꯋꯥꯈꯜꯂꯣꯟꯁꯤꯗ ꯑꯩ ꯌꯥꯎꯖꯔꯛꯄꯅꯤ ꯍꯥꯏꯕꯁꯤ ꯊꯝꯖꯔꯒ, ꯃꯔꯨꯑꯣꯏꯅ ꯑꯩꯅ ꯌꯥꯎꯔꯛꯄꯒꯤ ꯃꯔꯝꯁꯦ ꯑꯩꯈꯣꯏꯅꯁꯨ ꯍꯧꯖꯤꯛꯇ ꯑꯩꯈꯣꯏꯒꯤ ꯉꯥꯡꯕꯤꯔꯝꯕ ꯏꯌꯥꯝꯕꯅꯁꯨ ꯊꯝꯕꯤꯔꯝꯃꯤ, ꯗꯦꯠ ꯑꯅꯧꯕ ꯔꯦꯚꯣꯂꯨꯁꯟ ꯑꯃ, ꯃꯥꯏꯑꯣꯟ ꯑꯃ, ꯑꯅꯧꯕ ꯃꯥꯏꯑꯣꯟ ꯑꯃ ꯄꯨꯔꯛꯀꯦ ꯍꯥꯏꯕ ꯇꯥꯔꯒꯗꯤ, ꯑꯩꯅ ꯍꯥꯏꯖꯅꯤꯡꯉꯤꯁꯦ, ꯃꯁꯤꯗꯩꯁꯤꯗ ꯌꯨꯊꯀꯤ ꯌꯥꯝꯅ ꯑꯆꯧꯕ ꯊꯧꯗꯥꯡ ꯂꯩ ꯍꯥꯏꯕꯁꯤꯃ ꯃꯗꯨ ꯑꯩꯈꯣꯏꯅ ꯈꯟꯖꯔꯀꯥꯟꯗ, ꯌꯨꯊꯀꯤ ꯑꯣꯏꯕ, ꯃꯔꯨꯑꯣꯏꯅ ꯑꯩꯈꯣꯏꯅ ꯀꯅꯦꯛ ꯇꯧꯕ ꯉꯝꯒꯗꯕ ꯑꯩꯈꯣꯏꯒꯤ ꯂꯦꯡꯒꯥ, ꯑꯩꯈꯣꯏꯒꯤ ꯃꯈꯥ ꯊꯥꯕꯁꯤꯡꯗ ꯀꯩꯗꯧꯕ ꯌꯥꯒꯦ ꯍꯥꯏꯕꯁꯤꯒꯤ ꯃꯇꯥꯡꯗ ꯌꯥꯝ ꯀꯟꯅ ꯍꯣꯠꯅꯖꯅꯤꯡꯉꯤ ꯍꯥꯏꯕꯁꯤꯃ ꯑꯩ ꯊꯝꯖꯅꯤꯡꯉꯤ꯫ ꯑꯩ ꯉꯁꯤꯒꯤ ꯇꯥꯟꯖꯥꯁꯤ ꯉꯥꯏꯖꯔꯛꯄꯅꯤ꯫ ꯃꯔꯝꯗꯤ ꯀꯩꯅꯣꯗ, ꯐꯣꯔꯃꯦꯂꯤ ꯍꯦꯛꯇ ꯑꯩꯈꯣꯏꯅ ꯏꯟꯗꯛꯁꯟ ꯇꯧꯗꯅ, ꯐꯣꯔꯃꯦꯂꯤ ꯍꯦꯛꯇ ꯌꯥꯎꯁꯤꯟꯗꯅ, ꯑꯩꯅ ꯍꯦꯛꯇ ꯐꯤꯜꯗ ꯆꯣꯡꯊꯣꯛꯇꯅ ꯃꯤꯗꯤꯌꯥ ꯃꯃꯥꯡꯗ ꯉꯥꯡ ꯁꯛꯄ ꯇꯧꯕꯗꯨ ꯀꯔꯤꯅꯣ, ꯅꯪ ꯀꯔꯤ ꯑꯣꯏꯔꯤꯒꯦꯅ ꯍꯥꯏꯔꯛꯄ ꯃꯇꯝꯗ ꯃꯗꯨꯒꯤ ꯄꯥꯎꯈꯨꯝꯗꯨ ꯂꯩꯔꯣꯏ ꯍꯥꯏꯗꯅ ꯑꯩ ꯉꯥꯏꯖꯔꯝꯕꯅꯤ꯫ ꯑꯗꯣ ꯉꯁꯤꯗꯤ ꯑꯁꯤꯒꯨꯝꯕ ꯔꯤꯁꯦꯞꯁꯟ ꯑꯁꯤꯅ ꯃꯗꯨꯒꯤ ꯊꯧꯅꯥꯗꯨꯃ ꯄꯤꯕꯤꯔꯦ ꯍꯥꯏꯅ ꯑꯩ ꯂꯧꯖꯔꯦ, ꯃꯗꯨꯒꯤ ꯔꯦꯁꯄꯣꯟꯁꯤꯕꯤꯂꯤꯇꯤ, ꯊꯧꯗꯥꯡꯗꯨꯃ ꯄꯤꯕꯤꯔꯦ ꯍꯥꯏꯅ ꯑꯩꯅ ꯂꯧꯖꯔꯒ, ꯉꯁꯤ ꯍꯥꯏꯕ ꯅꯨꯃꯤꯠꯁꯤꯗꯒꯤꯗꯤ ꯑꯩꯈꯣꯏꯅ ꯄꯥꯝꯃꯤꯕ ꯄꯥꯟꯗꯝꯗꯨ ꯐꯪꯗ꯭ꯔꯤ ꯐꯥꯎꯕ ꯑꯩꯒꯤ ꯃꯥꯏꯀꯩꯗꯒꯤ ꯑꯩꯅ ꯉꯝꯅꯃꯛ ꯑꯩꯅ ꯀꯩꯗꯧꯕ ꯉꯝꯒꯦ ꯍꯥꯏꯕꯗꯨ ꯊꯋꯥꯏ ꯍꯛꯆꯥꯡ ꯌꯥꯎꯅ 100%, 100ꯗ 100 ꯑꯩ ꯍꯣꯠꯅꯕ ꯍꯧꯔꯒꯅꯤ ꯍꯥꯏꯕ ꯋꯥꯐꯝ ꯑꯁꯤ ꯊꯝꯖꯅꯤꯡꯉꯤ꯫ ꯑꯗꯨꯒ ꯃꯔꯨꯑꯣꯏꯅ ꯑꯩꯈꯣꯏꯅ ꯇꯥꯔꯒꯦꯠ ꯇꯧꯖꯅꯤꯡꯉꯤ, ꯑꯩꯒꯤ ꯑꯣꯏꯅꯗꯤ ꯍꯥꯏꯇꯥꯔꯦ, ꯑꯩꯅ ꯇꯥꯔꯒꯦꯠ ꯇꯧꯖꯅꯤꯡꯉꯤꯁꯤ ꯑꯩꯈꯣꯏꯒ ꯋꯥꯈꯜ ꯃꯥꯟꯅꯖꯕ ꯑꯗꯨꯒꯨꯝꯕ ꯌꯨꯊꯁꯤꯡꯁꯤ, ꯑꯩ ꯃꯈꯣꯏꯁꯤꯡꯁꯤ ꯑꯩꯅ ꯑꯃꯨꯛꯇꯪ ꯆꯠꯂꯒ ꯃꯌꯨꯝꯗ ꯋꯥꯔꯤ ꯁꯥꯟꯅꯕ ꯉꯝꯗ꯭ꯔꯒꯁꯨ, ꯁꯤꯖꯤꯟꯅꯕ ꯌꯥꯕ ꯄ꯭ꯂꯦꯠꯐꯣꯝ, ꯔꯥꯏꯠ ꯄ꯭ꯂꯦꯠꯐꯣꯝ ꯑꯃꯗꯒꯤ ꯂꯥꯎꯔꯛꯑꯀꯥꯟꯗ ꯃꯈꯣꯏꯒꯤ ꯋꯥꯈꯜꯂꯣꯟꯁꯤ ꯑꯩꯈꯣꯏꯅ ꯍꯨꯝꯕ ꯉꯝꯕ, ꯃꯈꯣꯏꯗ ꯏꯊꯤꯜ, ꯏꯅꯣꯠ ꯄꯤꯕ ꯉꯝꯕꯒꯤ ꯑꯗꯨꯒꯨꯝꯕꯒꯤ ꯊꯧꯗꯥꯡꯗ ꯂꯧꯔꯛꯑꯀꯥꯟꯗ DPFꯁꯦ ꯑꯩꯅ ꯌꯥꯝꯅ ꯁ꯭ꯇ꯭ꯔꯣꯡ ꯑꯣꯏꯕ ꯐꯥꯎꯟꯗꯦꯁꯟ ꯑꯃ ꯊꯝꯃꯛꯀꯦ ꯍꯥꯏꯕ ꯇꯥꯔꯒꯗꯤ, ꯐ꯭ꯌꯨꯆꯔꯒꯤ ꯄꯤꯂꯔ ꯑꯣꯏꯒꯗꯧꯔꯤꯕ, ꯁꯣꯁꯥꯏꯇꯤ ꯑꯁꯤꯕꯨ ꯃꯥꯏꯑꯣꯟ ꯆꯨꯝꯃꯛꯀꯗꯧꯔꯤꯕ ꯌꯨꯊꯁꯤꯡꯁꯤ ꯍꯥꯟꯅ ꯃꯄꯥꯡꯒꯜ ꯀꯜꯍꯟꯕ ꯑꯃ ꯆꯨꯝꯃꯤ ꯍꯥꯏꯕ ꯋꯥꯈꯜꯂꯣꯟꯁꯤꯒꯤ ꯃꯈꯥꯗ ꯑꯩꯅ ꯂꯥꯛꯀꯗꯧꯔꯤꯕ ꯅꯨꯃꯤꯠ ꯈꯔꯁꯤꯗꯒꯤ ꯑꯩꯈꯣꯏꯅ ꯀꯩꯗꯧꯕ ꯌꯥꯒꯦ ꯍꯥꯏꯕꯁꯤ ꯑꯩꯈꯣꯏ ꯌꯦꯡꯁꯤꯟꯕꯤꯔꯤꯕ ꯄꯥꯔꯇꯤꯒꯤ ꯄ꯭ꯔꯁꯤꯗꯦꯟ ꯑꯃꯗꯤ ꯄꯥꯔꯇꯤꯒꯤ ꯂꯩꯔꯤꯕ ꯑꯩꯈꯣꯏꯒꯤ ꯏꯆꯤꯟ ꯏꯅꯥꯎ ꯃꯔꯨꯞ ꯃꯄꯥꯡ ꯇꯤꯝꯁꯤꯡꯁꯤꯒ ꯇꯥꯟꯅꯔꯀꯥꯟꯗ ꯀꯩꯗꯧꯕ ꯌꯥꯒꯦ ꯍꯥꯏꯕꯁꯦ ꯑꯩ ꯇꯧꯕ ꯇꯉꯥꯏ ꯐꯗꯦ ꯍꯥꯏꯕꯁꯤꯅ ꯍꯥꯏꯖꯅꯤꯡꯉꯤ꯫ ꯍꯣꯏ, ꯀꯅꯥ ꯑꯃꯅꯗꯤ ꯍꯥꯏꯅꯕ ꯌꯥꯎꯋꯦ, 27ꯒꯤ ꯏꯂꯦꯛꯁꯟꯗꯤ ꯌꯩꯊꯣꯛꯈ꯭ꯔꯒ 29ꯗ ꯄꯨꯂꯞ ꯑꯩꯈꯣꯏ ꯀꯩꯅꯣꯒ ꯌꯥꯎꯅ, ꯑꯩꯈꯣꯏꯒꯤ MP ꯏꯂꯦꯛꯁꯟꯒ ꯌꯥꯎꯅ ꯄꯨꯂꯞ ꯇꯧꯃꯤꯟꯅꯔꯛꯄ ꯌꯥꯏ ꯈꯣꯠꯂꯤ ꯀꯥꯏꯅꯁꯨ ꯍꯥꯏ꯫ ꯑꯗꯨꯗꯨꯅ ꯃꯔꯝ ꯑꯣꯏꯔꯒ ꯑꯩꯈꯣꯏꯒꯤ ꯊꯕꯛꯁꯤ ꯊꯤꯟꯊꯕ ꯈꯣꯠꯊꯕ ꯋꯥꯈꯜꯁꯦ ꯑꯩꯗꯤ ꯇꯧꯍꯟꯖꯅꯤꯡꯗꯦ ꯍꯥꯏꯕꯗꯨꯅꯤ꯫ ꯕꯤ ꯏꯠ ꯏꯂꯦꯛꯁꯟꯁꯦ 27ꯗꯕꯨ ꯑꯣꯏꯁꯅꯨ, 29ꯗꯕꯨ ꯑꯣꯏꯁꯅꯨ, ꯑꯩꯈꯣꯏꯒꯤ ꯃꯥꯡꯗ ꯇꯥꯗꯨꯅ ꯂꯩꯕꯁꯦ ꯑꯞꯍꯤꯜ ꯑꯣꯏꯕ ꯑꯗꯨꯒꯨꯝꯕ ꯇꯥꯁꯛ ꯑꯃꯅꯤ꯫ ꯍꯦꯛꯇ ꯏꯔꯥꯏ ꯂꯥꯏꯅ ꯗꯛ ꯂꯥꯎ ꯀꯥꯕ ꯌꯥꯔꯣꯏꯗꯕꯅꯤꯅ ꯑꯩꯈꯣꯏ ꯊꯦꯡꯕꯨ ꯊꯦꯡꯃꯜꯂꯕ꯭ꯔꯥꯅ ꯈꯜꯂꯦ꯫ ꯃꯔꯝꯗꯤ ꯀꯩꯅꯣꯗ, ꯂꯩꯔꯤꯕ ꯍꯧꯖꯤꯛꯀꯤ ꯃꯅꯤꯄꯨꯔꯁꯤꯗ ꯂꯩꯔꯤꯕ ꯃꯑꯣꯡꯁꯤ ꯍꯦꯛꯇ ꯐꯣꯡꯅ ꯍꯦꯛꯇ ꯐꯤꯜꯗ ꯀꯨꯝꯊꯔꯒ ꯚꯣꯠ ꯈꯣꯝꯅꯗ꯭ꯔꯒꯁꯨ ꯃꯅꯨꯡꯗꯗꯤ ꯑꯔꯣꯏꯕꯤꯗ ꯑꯩꯈꯣꯏ ꯀꯩ ꯍꯥꯏꯅꯤ, ꯇꯤꯟ ꯀꯥꯞꯅꯗꯅ ꯇꯥ ꯂꯪꯅꯗꯅ ꯇꯧꯕ ꯍꯧꯔꯦ ꯍꯥꯏꯕꯁꯤ ꯑꯩꯈꯣꯏ ꯎꯕ ꯐꯪꯉꯦ꯫ ꯑꯗꯨꯅ ꯑꯩꯈꯣꯏ ꯊꯤꯟꯊꯕ ꯆꯨꯝꯗꯕ꯭ꯔꯥ ꯍꯥꯏꯅ ꯈꯜꯂꯤ꯫ ꯑꯗꯨꯒ ꯋꯥꯈꯜꯂꯣꯟ ꯑꯃꯗꯁꯨ ꯊꯥꯖꯖꯕ ꯑꯃ ꯂꯩꯖꯩ, ꯃꯗꯨꯗꯤ ꯉꯁꯤꯒꯤ ꯁꯤꯒꯨꯝꯕ ꯔꯤꯁꯦꯞꯁꯟꯒꯤ ꯄ꯭ꯔꯣꯒ꯭ꯔꯥꯝ ꯑꯁꯤꯅ ꯃꯅꯤꯄꯨꯔꯒꯤ ꯀꯥꯆꯤꯟ ꯀꯣꯌꯥꯗ ꯑꯩꯈꯣꯏꯒꯤ ꯄ꯭ꯔꯤꯟꯠ ꯑꯃꯗꯤ ꯏꯂꯦꯛꯇ꯭ꯔꯣꯅꯤꯛꯀꯤ ꯃꯤꯗꯤꯌꯥꯁꯤꯡꯅ ꯀꯚꯔ ꯇꯧꯕꯤꯔꯒ ꯃꯁꯤꯒꯤ ꯋꯥ ꯄꯥꯎꯁꯦ ꯍꯦꯛ